ꯏꯝꯄꯦꯔꯣꯔ ꯀꯣꯃꯣꯗꯣꯁꯀꯤ ꯑꯉꯛꯄ ꯊꯕꯛ ꯈꯔ꯫ Welcome bake friends. ꯍꯣꯂꯤꯋꯨꯗꯀꯤ film gladiator ꯑꯁꯦ ꯄ꯭ꯔꯤꯊꯤꯕꯤꯗ ꯃꯃꯤꯡ ꯆꯠꯈ꯭ꯔꯕ ꯃꯨꯚꯤꯁꯤꯡꯒꯤ ꯃꯅꯨꯡꯗ ꯆꯜꯂꯤ꯫ ꯃꯁꯤ ꯔꯣꯃꯥꯟ ꯁꯦꯅꯥꯄꯇꯤ ꯑꯃꯒꯤ ꯋꯥꯔꯤꯅꯤ꯫ ꯃꯍꯥꯛꯄꯨ ꯔꯣꯃꯥꯟꯒꯤ ꯑꯅꯧꯕ ꯅꯤꯡꯊꯧ ꯁꯤꯖꯔ ꯑꯗꯨꯅ ꯌꯦꯡꯊꯤꯔꯝꯃꯤ, ꯌꯥꯔꯝꯗꯦ꯫ ꯃꯥꯕꯨ ꯌꯦꯡꯊꯤꯕꯒꯤ ꯃꯔꯝꯅ ꯔꯣꯃꯥꯟ ꯃꯤꯅꯥꯏꯁꯤꯡꯒꯨꯝ ꯑꯦꯔꯦꯁ ꯇꯧꯔꯒ ꯖꯦꯜꯗ ꯊꯝꯈꯤ ꯑꯃꯁꯨꯡ ꯑꯇꯩ ꯊꯥꯡ ꯇꯥ ꯁꯥꯟꯅꯕ ꯒ꯭ꯂꯦꯗꯤꯌꯦꯇꯔꯁꯤꯡꯒꯨꯝ ꯃꯥꯕꯨꯁꯨ ꯑꯦꯔꯤꯅꯥꯗ ꯄꯨꯊꯣꯛꯂꯒ ꯊꯥꯡ ꯇꯦꯟ ꯁꯥꯟꯅꯍꯟꯈꯤ꯫ ꯃꯁꯤꯒꯤ ꯐꯤꯂꯝ ꯑꯁꯤꯗ ꯁꯥꯟꯅꯔꯤꯕ ꯋꯥꯔꯤ ꯑꯁꯦ ꯔꯤꯌꯦꯜ ꯍꯤꯁꯇ꯭ꯔꯤꯗ ꯕꯦꯁ ꯇꯧꯔꯒꯅꯤ, ꯑꯗꯨꯒ ꯃꯗꯨꯒꯤ ꯁꯤꯖꯔ ꯅꯤꯡꯊꯧ ꯑꯣꯛꯇꯕ ꯑꯗꯨꯒꯤ ꯃꯤꯡ ꯀꯣꯃꯣꯗꯣꯁ ꯀꯧꯏ꯫ ꯃꯁꯤꯒꯤ ꯅꯤꯡꯊꯧ ꯑꯁꯦ ꯈ꯭ꯔꯤꯁꯇꯥꯕꯗ 106ꯇ ꯄꯣꯛꯈꯤꯕꯅꯤ ꯑꯃꯁꯨꯡ ꯑꯣꯟꯂꯤ ꯆꯍꯤ 31 ꯁꯨꯕꯗ ꯑꯉꯥꯡ ꯑꯣꯏꯔꯤꯕ ꯒ꯭ꯂꯦꯗꯤꯌꯦꯇꯔ ꯑꯃꯒꯤ ꯈꯨꯠꯇ ꯁꯤꯈꯤ꯫ ꯑꯩꯈꯣꯏꯅ ꯕꯥꯊꯔꯨꯝꯗ ꯁꯤꯖꯤꯟꯅꯕ ꯑꯃꯥꯡꯕ ꯊꯥꯊꯐꯝ ꯑꯃ ꯆꯥꯏꯅꯥ ꯂꯩꯕꯥꯛꯅ ꯆꯥꯏꯅꯥ ꯀ꯭ꯂꯦꯅ ꯁꯥꯕ ꯂꯩ, ꯃꯗꯨꯗ ꯂꯦꯇ꯭ꯔꯤꯟ ꯇꯧꯅꯩ꯫ ꯕ꯭ꯔꯥꯟꯗꯦꯗ ꯄꯣꯠꯅꯤ, ꯃꯤꯡꯅ ꯀꯣꯃꯣꯗꯣꯁ ꯀꯧꯏ꯫ ꯃꯗꯨꯒꯤ ꯃꯤꯡꯁꯨ ꯅꯤꯡꯊꯧ ꯑꯁꯤꯒꯤ ꯃꯤꯡꯗꯒꯤ ꯂꯧꯔꯛꯄꯅꯤ꯫ ꯒ꯭ꯂꯦꯗꯤꯌꯦꯇꯔ ꯐꯤꯂꯝ ꯑꯗꯣꯝꯅ ꯌꯦꯡꯂꯝꯕ ꯇꯥꯔꯒꯗꯤ ꯈꯪꯒꯅꯤ, ꯐꯤꯂꯝ ꯑꯁꯤꯗ ꯀꯣꯃꯣꯗꯣꯁꯄꯨ ꯐꯠꯇꯕ, ꯃꯁꯥꯒꯤꯇ ꯈꯟꯕ ꯂꯝꯍꯦꯟꯕ ꯅꯤꯡꯊꯧ ꯑꯃꯒꯨꯝꯅ ꯎꯠꯂꯤ꯫ ꯑꯗꯨꯕꯨ ꯑꯁꯦꯡꯕ ꯍꯤꯁꯇ꯭ꯔꯤꯗ ꯌꯦꯡꯂꯨꯔꯒꯗꯤ ꯃꯁꯤꯒꯤ ꯅꯤꯡꯊꯧ ꯑꯁꯦ ꯐꯤꯂꯝꯗ ꯎꯠꯄ ꯑꯗꯨꯗꯒꯤ ꯁꯔꯨꯛ ꯀꯌꯥ ꯍꯦꯟꯅ ꯐꯠꯂꯝꯗꯦ꯫ ꯀꯩꯁꯨ ꯅꯠꯇ꯭ꯔꯕ ꯃꯔꯥꯜ ꯃꯆꯥ ꯑꯃꯒꯤꯗꯃꯛꯇ ꯑꯆꯧꯕ ꯐꯝꯅꯥꯏꯕꯁꯤꯡ ꯗꯟꯗꯤ ꯄꯤꯈꯤ, ꯍꯥꯠꯈꯤ, ꯌꯥꯝꯅ ꯑꯀꯟꯕ ꯄꯤꯍꯩꯗꯕ ꯆꯩꯔꯥꯛ ꯄꯤꯈꯤ꯫ ꯏꯇꯤꯍꯥꯁꯀꯥꯔꯁꯤꯡꯒꯤ ꯃꯣꯠ ꯃꯇꯨꯡ ꯏꯟꯅ ꯀꯣꯃꯣꯗꯣꯁꯀꯤ ꯆꯍꯤꯅ 11ꯇ ꯐꯥꯔꯤꯉꯩ ꯃꯥꯒꯤ ꯑꯊꯝꯕ ꯃꯤ ꯑꯃꯕꯨ ꯃꯥꯅ ꯍꯥꯠꯈꯤ꯫ ꯀꯔꯤꯒꯤꯅꯣ ꯍꯥꯏꯕꯗ ꯑꯊꯝꯕ ꯃꯤ ꯑꯗꯨꯅ ꯃꯥꯒꯤ ꯏꯁꯤꯡ ꯁꯥꯍꯟꯕ ꯇꯥꯟꯖꯥꯗ ꯈꯔ ꯍꯦꯟꯅ ꯁꯥꯍꯟꯈꯤ꯫ ꯃꯁꯤꯒꯤ ꯃꯔꯝꯗꯒꯤ ꯍꯥꯠꯄꯅꯤ꯫ ꯀꯣꯃꯣꯗꯣꯁ ꯔꯣꯝꯒꯤ ꯃꯇꯤꯛ ꯆꯥꯕ ꯅꯤꯡꯊꯧ ꯃꯥꯔꯀꯁ ꯑꯣꯔꯦꯂꯤꯌꯁꯀꯤ ꯃꯆꯥꯅꯤ꯫ ꯃꯥꯔꯀꯁ ꯑꯣꯔꯦꯂꯤꯌꯁ ꯔꯣꯝꯒꯤ ꯑꯐꯥꯎꯕ ꯅꯤꯡꯊꯧ ꯃꯉꯥꯒꯤ ꯃꯅꯨꯡꯗ ꯆꯜꯂꯤ꯫ ꯃꯍꯥꯛꯅ ꯔꯣꯝ ꯁꯥꯝꯔꯥꯖ꯭ꯌ ꯄꯥꯛꯊꯣꯛ ꯆꯥꯎꯊꯣꯛꯍꯜꯂꯝꯃꯤ, ꯂꯣꯏꯅꯅ ꯄ꯭ꯔꯖꯥ ꯌꯥꯝꯅ ꯅꯨꯡꯉꯥꯏ ꯌꯥꯏꯐꯅ ꯍꯤꯡꯍꯟꯈꯤ꯫ ꯑꯗꯨꯕꯨ ꯃꯥꯒꯤ ꯃꯆꯥꯅꯨꯄꯥ ꯀꯣꯃꯣꯗꯣꯁꯇꯗꯤ ꯐꯖꯕ ꯀ꯭ꯋꯥꯂꯤꯇꯤ ꯑꯃꯠꯇ ꯌꯥꯎꯔꯝꯗꯦ, ꯑꯗꯨꯒ ꯄ꯭ꯔꯖꯥ ꯃꯤꯌꯥꯝꯅꯁꯨ ꯃꯥꯕꯨ ꯊꯣꯏꯅ ꯌꯥꯔꯝꯗꯦ꯫ ꯃꯁꯤꯒꯤ ꯃꯔꯝꯅ ꯀꯣꯃꯣꯗꯣꯁ ꯅꯨꯡꯉꯥꯏꯔꯝꯗꯦ, ꯁꯥꯎꯅꯤꯡꯂꯝꯃꯤ, ꯑꯗꯨꯒ ꯃꯤꯁꯤꯡ ꯅꯨꯡꯁꯤꯔꯝꯗꯦ, ꯍꯥꯠꯅꯤꯡꯂꯝꯃꯤ꯫ ꯀꯣꯃꯣꯗꯣꯁ ꯃꯄꯥꯒꯤ ꯃꯇꯨꯡꯗ ꯅꯤꯡꯊꯧ ꯑꯣꯏꯔꯦ꯫ ꯐꯤꯂꯝꯗꯗꯤ ꯃꯄꯥꯕꯨ ꯃꯥꯅ ꯍꯥꯠꯂꯒ ꯅꯝꯂꯒ ꯐꯝꯕꯥꯜ ꯀꯥꯈꯤ꯫ ꯑꯦꯅꯤꯋꯦ, ꯄꯕ꯭ꯂꯤꯛ ꯃꯥꯡꯗ ꯃꯁꯥꯕꯨ ꯍꯩꯁꯤꯡꯕ ꯑꯃꯅꯤ ꯍꯥꯏꯕꯁꯦ ꯎꯠꯂꯝꯃꯤ꯫ ꯁ꯭ꯇꯦꯖꯇ ꯀꯥꯔꯒ ꯖꯣꯛ ꯇꯧꯏ꯫ ꯃꯥꯒꯤ ꯄꯔꯐꯣꯔꯃꯦꯟꯁ ꯎꯕꯗ ꯃꯌꯥꯝ ꯈꯨꯕꯥꯛ ꯐꯨꯕ ꯇꯥꯏ꯫ ꯀꯅꯥꯒꯨꯝꯕꯅ ꯆꯤꯟꯇꯥ ꯅꯥꯑꯣꯏꯅ ꯐꯝꯂꯨꯔꯕꯗꯤ ꯑꯁꯨꯝ ꯁꯤꯕ ꯇꯥꯔꯝꯃꯤ꯫ ꯃꯁꯤꯇ ꯅꯠꯇꯅ ꯀꯣꯃꯣꯗꯣꯁꯅ ꯑꯔꯤꯅꯥꯗ ꯄꯨꯊꯣꯛꯂꯒ ꯕꯤꯔꯁꯤꯡꯕꯨ ꯊꯥꯡ ꯍꯥꯏꯅꯍꯜꯂꯤ꯫ ꯃꯗꯨ ꯌꯦꯡꯂꯒ ꯄꯦꯜꯂꯝꯃꯤ, ꯍꯥꯠꯅꯔꯒ ꯊꯥꯡ ꯊꯤꯟꯅꯕꯗꯒꯤ ꯃꯤ ꯀꯌꯥꯁꯨ ꯁꯤꯈꯤ꯫ ꯃꯥꯅ ꯄꯕ꯭ꯂꯤꯛꯇ ꯇꯦꯛꯁ ꯀꯟꯅ ꯂꯪꯁꯤꯜꯂꯤ꯫ ꯊꯕꯛ ꯆꯥꯎꯅ ꯇꯧꯕꯁꯤꯡꯗꯁꯨ ꯇꯦꯛꯁ ꯆꯥꯎꯅ ꯂꯧꯔꯝꯃꯤ꯫ ꯃꯁꯤꯅ ꯃꯤꯁꯤꯡ ꯃꯥꯒꯤ ꯃꯊꯛꯇ ꯅꯨꯡꯉꯥꯏꯔꯝꯗꯦ, ꯄꯦꯜꯂꯝꯗꯦ꯫ ꯀꯣꯃꯣꯗꯣꯁ ꯃꯁꯥ ꯃꯁꯥꯅ ꯑꯐꯥꯎꯕ ꯒ꯭ꯂꯦꯗꯤꯌꯦꯇꯔ ꯑꯃꯁꯨꯅꯤ ꯍꯥꯏꯅ ꯈꯜꯂꯝꯃꯤ꯫ ꯃꯥꯁꯨ ꯃꯤꯌꯥꯝ ꯃꯥꯡꯗ ꯊꯥꯡ ꯍꯥꯏꯅꯕ ꯇꯥꯏ꯫ ꯑꯗꯨꯅ ꯑꯍꯥꯟꯕꯗ ꯃꯥꯒ ꯍꯥꯏꯅꯒꯗꯕ ꯃꯤ ꯑꯗꯨꯗ ꯍꯨ ꯌꯥꯎꯕ ꯁꯨꯔꯤꯅ ꯊꯤꯜꯂꯒ ꯂꯣꯠꯅ ꯃꯥꯕꯨ ꯅꯧꯊꯍꯜꯂꯒ ꯇꯨꯡꯗ ꯃꯥꯅ ꯉꯝꯕ ꯁꯛꯂꯝꯃꯤ, ꯍꯥꯠꯂꯝꯃꯤ꯫ ꯒ꯭ꯂꯦꯗꯤꯌꯦꯇꯔꯗ ꯀꯣꯃꯣꯗꯣꯁꯅ ꯃꯥꯒꯤ ꯁꯤꯁꯇꯔ ꯅꯤꯀꯤꯂꯥꯕꯨ ꯄꯥꯝꯕꯒꯤ ꯔꯤꯂꯦꯁꯟ ꯊꯝꯅꯤꯡꯕꯒꯤ ꯐꯤꯕꯝ ꯑꯃ ꯎꯠꯂꯤ, ꯑꯗꯨꯕꯨ ꯔꯤꯌꯦꯜꯗ ꯑꯗꯨꯝꯅ ꯅꯠꯇꯦ ꯍꯥꯏꯔꯤ꯫ ꯃꯥꯒꯤ ꯁꯤꯁꯇꯔ ꯑꯁꯦ ꯉꯟꯅ ꯂꯨꯍꯣꯡꯈꯤ꯫ ꯃꯥꯒꯤ ꯃꯆꯜꯅ ꯀꯣꯃꯣꯗꯣꯁꯀꯤ ꯔꯨꯂꯤꯡ ꯁꯤꯁꯇꯦꯝ, ꯂꯝꯆꯠ ꯕꯦꯕꯥꯔ ꯑꯁꯦ ꯌꯥꯅꯤꯡꯂꯝꯗꯦ꯫ ꯃꯔꯝ ꯑꯁꯤꯅ ꯃꯥꯒꯤ ꯍꯁꯕꯦꯟꯒ ꯄꯨꯜꯂꯒ ꯀꯣꯃꯣꯗꯣꯁꯄꯨ ꯍꯥꯠꯂꯒ ꯃꯍꯥꯔꯥꯅꯤ ꯑꯣꯏꯕꯒꯤ ꯄ꯭ꯂꯥꯟ ꯑꯃ ꯁꯥꯟꯅꯈꯤ꯫ ꯕꯠ ꯀꯣꯃꯣꯗꯣꯁꯅ ꯍꯦꯟꯅ ꯁꯤꯡꯈꯤ, ꯄ꯭ꯂꯥꯟ ꯈꯪꯈꯤ꯫ ꯍꯁꯕꯦꯟ ꯑꯗꯨꯕꯨ ꯍꯥꯠꯂꯒ ꯁꯤꯁꯇꯔ ꯅꯨꯀꯤꯂꯥꯕꯨ ꯀꯦꯇ꯭ꯔꯤ ꯀꯧꯕ ꯑꯥꯏꯂꯦꯟ ꯑꯃꯗ ꯑꯦꯔꯦꯁ ꯇꯧꯔꯒ ꯊꯝꯈꯤ꯫ ꯊꯥ 6 ꯃꯇꯨꯡꯗ ꯃꯤꯍꯥꯠꯄ ꯑꯃ ꯊꯥꯔꯒ ꯑꯃꯨꯛ ꯍꯥꯠꯍꯟꯈꯤ꯫ ꯔꯣꯝꯒꯤ ꯐꯝꯅꯥꯏꯕꯁꯤꯡ ꯑꯃꯗꯤ ꯒꯕꯔꯅꯔꯁꯤꯡꯗ ꯇꯦꯛꯁ ꯌꯥꯝꯅ ꯂꯧꯕꯒꯤꯗꯃꯛ ꯁꯥꯎꯅꯔꯛꯇꯨꯅ ꯁꯤꯅꯦꯇꯔꯁ ꯃꯌꯥꯝ ꯄꯨꯜꯂꯒ ꯃꯥꯕꯨ ꯍꯥꯠꯄꯒꯤ ꯄ꯭ꯂꯥꯟ ꯆꯠꯊꯈꯤ, ꯑꯗꯨꯕꯨ ꯃꯥꯅ ꯍꯦꯟꯅ ꯁꯤꯡꯈꯤꯗꯨꯅ ꯉꯝꯍꯧꯗꯦ꯫ ꯁ꯭ꯄꯥꯏ ꯊꯥꯗꯨꯅ ꯃꯈꯣꯏ ꯄꯨꯝꯅꯃꯛ ꯐꯥꯔꯒ ꯍꯥꯠꯈꯤ꯫ ꯃꯈꯣꯏꯒꯤ ꯍꯛꯆꯥꯡ ꯇꯥꯏꯕꯔ ꯀꯧꯕ ꯇꯨꯔꯦꯜꯗ ꯇꯥꯎꯍꯟꯈꯤ, ꯑꯗꯨꯒ ꯃꯀꯣꯛꯁꯤꯡ ꯇꯥꯗ ꯂꯦꯡꯂꯒ ꯊꯥ ꯀꯌꯥ ꯂꯝꯕꯤ ꯊꯣꯡꯗ ꯊꯝꯈꯤ꯫ ꯃꯗꯨ ꯎꯕꯗ ꯃꯤꯁꯤꯡ ꯀꯤꯅꯈꯤ꯫ ꯍꯥꯠꯈ꯭ꯔꯕ ꯁꯤꯅꯦꯇꯔꯁꯤꯡꯒꯤ ꯃꯔꯛꯇꯒꯤ ꯑꯃꯒꯤ ꯃꯆꯥꯅꯨꯄꯥ, ꯑꯉꯥꯡ ꯑꯣꯏꯔꯤꯕ ꯄꯥꯈꯪ ꯃꯆꯥ ꯑꯃ, ꯃꯤꯡꯅ ꯁꯦꯛꯇꯔ ꯀꯣꯟꯗꯤꯌꯥꯅꯣꯁ ꯀꯧꯔꯝꯃꯤ꯫ ꯃꯥꯗꯤ ꯆꯦꯟꯈꯤꯗꯨꯅ ꯍꯤꯡꯍꯧꯈꯤ꯫ ꯃꯗꯨꯗ ꯀꯣꯃꯣꯗꯣꯁꯅ ꯌꯥꯊꯪ ꯇꯧꯈꯤ, ꯔꯣꯃꯥꯟ ꯁꯥꯝꯔꯥꯖ꯭ꯌꯒꯤ ꯃꯅꯨꯡꯗ ꯁꯦꯛꯇꯔ ꯀꯣꯟꯗꯤꯌꯥꯅꯣꯁ ꯀꯧꯕ ꯑꯃꯗꯤ ꯃꯥꯒꯤ ꯁꯛ ꯃꯥꯟꯅꯕ ꯑꯃꯠꯇ ꯊꯥꯗꯣꯛꯀꯅꯨ, ꯂꯣꯏꯅ ꯐꯥꯔꯒ ꯍꯥꯠꯂꯨ ꯍꯥꯏꯈꯤ꯫ ꯑꯁꯨꯝꯅ ꯃꯤ ꯀꯌꯥ ꯍꯥꯠꯂꯒ ꯌꯥꯟꯈꯤ, ꯑꯗꯨꯕꯨ ꯔꯤꯌꯦꯜ ꯀꯣꯟꯗꯤꯌꯥꯅꯣꯁ ꯑꯗꯣ ꯌꯥꯎꯕ꯭ꯔꯥ ꯌꯥꯎꯗ꯭ꯔꯥ ꯍꯥꯏꯕꯗꯤ ꯈꯪꯂꯝꯗꯦ꯫ ꯑꯍꯥꯟꯕꯗꯁꯨ ꯅꯤꯡꯁꯤꯡꯈ꯭ꯔꯦ, ꯀꯣꯃꯣꯗꯣꯁ ꯒ꯭ꯂꯦꯗꯤꯌꯦꯇꯔꯁꯤꯡꯒꯤ ꯀꯨꯝꯍꯩ ꯌꯦꯡꯕ ꯄꯥꯝꯃꯤ꯫ ꯑꯗꯨꯛꯀꯤ ꯃꯇꯤꯛ ꯑꯦꯗꯤꯛ ꯑꯣꯏꯈꯤ꯫ ꯃꯈꯣꯏ ꯃꯁꯦꯟ ꯍꯥꯠꯅꯔꯒ ꯄꯦꯜꯂꯝꯃꯤ꯫ ꯃꯗꯨ ꯌꯦꯡꯂꯒ ꯑꯃꯨꯛꯇꯤ ꯀꯣꯃꯣꯗꯣꯁꯅ ꯃꯥꯒꯤ ꯂꯩꯕꯥꯛꯇ ꯂꯩꯕ ꯈꯣꯡ ꯇꯦꯛꯄ ꯁꯣꯏꯅꯥꯏꯕꯁꯤꯡꯕꯨ ꯐꯥꯗꯨꯅ ꯄꯨꯔꯛꯂꯒ ꯑꯦꯔꯤꯅꯥꯗ ꯊꯥꯖꯤꯜꯂꯒ ꯀꯛꯅꯍꯟꯈꯤ, ꯌꯥꯟꯅꯍꯟꯈꯤ꯫ ꯃꯗꯨꯗ ꯃꯥꯁꯨ ꯌꯥꯎꯈꯤ꯫ ꯃꯥꯒꯤ ꯃꯇꯝꯗ ꯑꯊꯥꯞ ꯑꯊꯥꯞꯄꯗꯒꯤ ꯁ꯭ꯂꯦꯚꯁꯤꯡ, ꯂꯧꯃꯤꯁꯤꯡ ꯐꯥꯗꯨꯅ ꯄꯨꯔꯛꯍꯜꯂꯤ꯫ ꯃꯗꯨꯗ ꯅꯨꯄꯤꯁꯤꯡꯁꯨ ꯌꯥꯎꯔꯝꯃꯤ꯫ ꯃꯈꯣꯏꯗꯨꯗ ꯇꯧꯅꯤꯡꯕ ꯇꯧꯍꯜꯂꯒ ꯃꯍꯥꯛꯅ ꯄꯦꯜꯂꯝꯃꯤ꯫ ꯐꯠꯇꯕꯗ ꯉꯝꯈꯩ ꯂꯥꯟꯈꯤ꯫ ꯏꯚꯦꯟ ꯃꯥꯒꯤ ꯂꯩꯕꯥꯛꯀꯤ ꯃꯤꯡꯁꯨ ꯆꯦꯟꯖ ꯇꯧꯈꯤ, ꯅ꯭ꯌꯨ ꯀꯣꯂꯣꯅꯤꯁ ꯑꯣꯐ ꯀꯣꯃꯣꯗꯣꯁ ꯍꯥꯏꯈꯤ꯫ ꯔꯣꯃꯥꯟ ꯁꯤꯅꯦꯠꯀꯤ ꯃꯤꯡ ꯆꯦꯟꯖ ꯇꯧꯗꯨꯅ ꯐꯣꯔꯆꯨꯅꯦꯠ ꯀꯣꯃꯣꯗꯣꯁ ꯊꯣꯟꯈꯤ꯫ ꯒ꯭ꯂꯦꯗꯤꯌꯦꯇꯔꯁ ꯊꯤꯟꯗꯠꯅꯕꯒꯤ ꯉꯝꯈꯩ ꯍꯦꯟꯖꯤꯜꯂꯛꯇꯨꯅ ꯃꯥꯒꯤ ꯐꯝꯅꯥꯏꯕ ꯃꯤꯁꯤꯡꯁꯨ ꯑꯃꯨꯛ ꯃꯗꯨꯒꯤ ꯃꯁꯥꯟꯅꯗꯨꯗ ꯌꯥꯎꯍꯟꯈꯤ꯫ ꯃꯁꯤꯗꯒꯤ ꯃꯥꯒꯤ ꯅꯨꯄꯤ ꯌꯥꯎꯅ ꯃꯥꯕꯨ ꯍꯥꯠꯄꯒꯤ ꯁꯤꯜꯂꯛꯄꯅꯤ꯫ ꯃꯥꯒꯤ ꯅꯨꯄꯤꯅ ꯃꯥꯕꯨ ꯍꯨ ꯄꯤꯊꯛꯈꯤ, ꯑꯗꯨꯕꯨ ꯁꯤꯍꯧꯗꯦ, ꯃꯄꯥꯡꯒꯜ ꯁꯣꯟꯊꯈꯤꯔꯝꯃꯤ꯫ ꯃꯁꯤꯒꯤ ꯃꯇꯨꯡꯗ ꯒ꯭ꯂꯦꯗꯤꯌꯦꯇꯔ ꯅꯍꯥ ꯑꯃꯅ ꯅꯣꯡꯃ ꯃꯉꯛ ꯃꯦꯠꯂꯒ ꯃꯥꯕꯨ ꯍꯥꯠꯈꯤ꯫ ꯍꯤꯁꯇ꯭ꯔꯤꯗ ꯀꯣꯃꯣꯗꯁꯄꯨ ꯑꯣꯛꯇꯕ ꯔꯣꯃꯥꯟ ꯅꯤꯡꯊꯧꯁꯤꯡꯒꯤ ꯃꯤꯡꯗ ꯆꯜꯂꯤ, ꯍꯥꯏꯕꯗꯤ ꯅꯦꯔꯣꯒꯨꯝꯕ, ꯀꯦꯂꯤꯒꯨꯂꯥꯒꯨꯝꯕ ꯃꯈꯣꯏꯒꯤ ꯀꯦꯇꯥꯒꯣꯔꯤꯗ ꯊꯝꯃꯤ ꯃꯥꯕꯨꯁꯨ꯫